ꯃꯅꯤꯄꯨꯔꯒꯤ ꯆꯦꯐꯣꯡꯁꯤꯡꯗ ꯐꯣꯡꯈꯤꯕ ꯇꯣꯉꯥꯟ ꯇꯣꯉꯥꯟꯕ ꯄꯥꯎꯁꯤꯡ ꯇꯥꯃꯤꯟꯅꯁꯤ꯫ ꯑꯍꯥꯟꯕꯗ, ꯃ꯭ꯌꯥꯟꯃꯥꯔ ꯂꯥꯟꯃꯤꯅ ꯅꯣꯡꯃꯩꯅ ꯀꯥꯞꯄꯗ ꯁꯣꯛꯂꯕ ꯃ꯭ꯌꯥꯟꯃꯥꯔ ꯅꯦꯁꯅꯦꯜ ꯑꯍꯨꯝ ꯃꯣꯔꯦ ꯍꯣꯁꯄꯤꯇꯥꯜꯗ ꯂꯥꯛꯇꯨꯅ ꯂꯥꯏꯀꯠꯅꯈ꯭ꯔꯦ꯫ ꯃꯈꯥ ꯇꯥꯕ ꯂꯥꯌꯦꯡꯒꯤꯗꯃꯛ ꯏꯝꯐꯥꯜ ꯌꯧꯔꯛꯈ꯭ꯔꯦ꯫ ꯕꯣꯔꯗꯔꯗ ꯆꯦꯛꯁꯤꯟ ꯊꯧꯔꯥꯡ ꯂꯧꯈꯠꯈ꯭ꯔꯦ꯫ ꯉꯔꯥꯡ ꯃ꯭ꯌꯥꯟꯃꯥꯔꯗ ꯂꯥꯟꯃꯤꯅ ꯀꯥꯞꯄꯗ ꯃꯤꯑꯣꯏ ꯑꯃ ꯁꯤꯕꯒ ꯂꯣꯏꯅꯅ ꯇꯔꯦꯠ ꯁꯣꯛꯈ꯭ꯔꯦ꯫ ꯁꯣꯛꯂꯕꯁꯤꯡ ꯑꯁꯤꯒꯤ ꯃꯔꯛꯇ ꯑꯍꯨꯝ ꯑꯃꯗꯤ ꯃꯣꯔꯦꯗ ꯄꯨꯈꯠꯂꯛꯇꯨꯅ ꯂꯥꯌꯦꯡꯈꯤ꯫ ꯃꯈꯣꯏꯁꯤꯡ ꯑꯗꯨ ꯍꯛꯆꯥꯡꯒꯤ ꯇꯣꯉꯥꯟ ꯇꯣꯉꯥꯟꯕ ꯁꯔꯨꯛꯁꯤꯡꯗ ꯅꯣꯡꯃꯩꯅ ꯄꯥꯟꯕꯗꯒꯤ ꯂꯥꯏꯀꯠꯅꯈꯤ꯫ ꯇꯨꯡꯗ ꯃꯣꯔꯦ CDO, Additional SP of Operation M Amit, Police Station OC Deepak Kumar ꯂꯥꯛꯇꯨꯅ ꯌꯦꯡꯁꯤꯟꯈꯤ ꯍꯥꯏꯅ ꯄꯥꯎ ꯑꯃꯅ ꯐꯣꯡꯗꯣꯔꯛꯂꯤ꯫ ꯑꯇꯣꯞꯄ ꯄꯥꯎ ꯑꯃꯗꯅ ꯑꯁꯨꯝꯅ ꯍꯥꯏꯔꯤ, ꯃ꯭ꯌꯥꯟꯃꯥꯔ ꯑꯥꯔꯃꯤꯅ ꯅꯣꯡꯃꯩꯅ ꯀꯥꯞꯄꯗ ꯃꯤꯑꯣꯏ ꯑꯃ ꯁꯤꯔꯦ, ꯅꯤꯄꯥꯟ ꯁꯣꯛꯂꯦ꯫ ꯇꯥꯃꯨ ꯇꯥꯎꯟ ꯈꯨꯟꯇꯥꯛ ꯂꯥꯟꯁꯤꯕꯒ ꯆꯞ ꯃꯥꯟꯅꯔꯦ, ꯃꯤꯑꯣꯏ ꯑꯃꯠꯇ ꯃꯄꯥꯟ ꯊꯣꯛꯅꯈꯤꯗ꯭ꯔꯦ ꯍꯥꯏꯅꯁꯨ ꯄꯥꯎ ꯑꯃꯗ ꯐꯣꯡꯅꯔꯤ꯫ ꯑꯗꯨꯒ ꯑꯩꯈꯣꯏ ꯃꯅꯤꯄꯨꯔꯒꯤ ꯃꯄꯥꯟꯂꯣꯝꯗ ꯊꯣꯛꯄ ꯄꯥꯎ ꯑꯃꯅ, ꯃꯄꯨꯔꯣꯏꯕ ꯍꯥꯠꯄꯗ ꯆꯦꯟꯅꯕ ꯅꯨꯄꯤ ꯑꯃꯁꯨꯡ ꯃꯍꯥꯛꯀꯤ ꯃꯅꯥꯎꯅꯨꯄꯥ ꯄꯨꯂꯤꯁꯅ ꯐꯥꯒꯠꯈ꯭ꯔꯦ꯫ ꯍꯧꯈꯤꯕ ꯏꯪ 2016ꯇ ꯑꯖꯤꯔꯨꯗꯤꯟ ꯖꯨꯂꯨꯗꯤꯟ ꯀꯧꯕ ꯅꯤꯄꯥ ꯑꯃ ꯍꯥꯠꯄ ꯀꯦꯁꯇ ꯆꯦꯟꯅꯈꯤꯕ ꯃꯍꯥꯛꯀꯤ ꯅꯨꯄꯤ ꯑꯃꯁꯨꯡ ꯃꯍꯥꯛꯀꯤ ꯃꯅꯥꯎꯅꯨꯄꯥ ꯀꯣꯔꯠꯅ ꯃꯄꯨꯟꯁꯤ ꯆꯨꯞꯄ ꯖꯦꯜꯗ ꯂꯩꯕꯒꯤ ꯐꯥꯗꯣꯛ ꯄꯤꯈ꯭ꯔꯦ꯫ ꯊꯧꯗꯣꯛ ꯑꯁꯤꯗ ꯂꯩꯈꯤꯗ꯭ꯔꯕ ꯑꯁꯤꯒꯤ ꯑꯄꯣꯛꯄꯅ ꯀꯦꯁ ꯑꯃ ꯐꯥꯏꯜ ꯇꯧꯔꯛꯄꯗꯒꯤ ꯆꯦꯟꯅꯔꯤꯕ ꯃꯍꯥꯛꯀꯤ ꯅꯨꯄꯤ ꯑꯃꯗꯤ ꯃꯍꯥꯛꯀꯤ ꯃꯅꯥꯎꯅꯨꯄꯥ ꯄꯨꯂꯤꯁꯅ ꯐꯥꯒꯠꯇꯨꯅ ꯄꯨꯂꯤꯁ ꯀꯁꯇꯗꯤꯗ ꯔꯤꯃꯥꯟ ꯂꯧꯊꯗꯨꯅ ꯊꯝꯂꯛꯈꯤꯕꯅꯤ ꯍꯥꯏꯔꯤ꯫ ꯊꯧꯗꯣꯛ ꯑꯁꯤ ꯂꯨꯍꯣꯡꯗꯨꯅ ꯂꯩꯔꯕ ꯃꯇꯨꯡ ꯃꯍꯥꯛꯀꯤ ꯅꯨꯄꯤ ꯑꯃꯗꯤ ꯃꯍꯥꯛꯀꯤ ꯃꯅꯥꯎꯅꯨꯄꯥꯒ ꯑꯔꯣꯟꯕ ꯃꯔꯤ ꯂꯩꯔꯛꯄꯗꯒꯤ ꯃꯈꯣꯏ ꯑꯅꯤꯒꯤ ꯃꯔꯤ ꯑꯁꯤ ꯃꯍꯥꯛꯀꯤ ꯃꯄꯨꯔꯣꯏꯕꯅ ꯈꯪꯂꯛꯄꯅꯤ ꯍꯥꯏꯔꯤ꯫ ꯃꯈꯣꯏ ꯑꯅꯤꯕꯨ ꯃꯍꯥꯛꯀꯤ ꯃꯄꯨꯔꯣꯏꯕꯅ ꯌꯥꯝꯅ ꯊꯤꯅ ꯉꯥꯡꯂꯕ ꯃꯇꯨꯡ ꯅꯨꯄꯤ ꯑꯁꯤꯕꯨ ꯃꯄꯥꯝꯗ ꯍꯟꯈꯤꯅꯕ ꯃꯍꯥꯛꯀꯤ ꯃꯄꯨꯔꯣꯏꯕꯅ ꯍꯥꯏꯔꯛꯈꯤ ꯍꯥꯏꯔꯤ꯫ ꯅꯨꯃꯤꯠ ꯑꯁꯤꯒꯤ ꯅꯨꯃꯤꯗꯥꯡꯗ ꯃꯍꯥꯛꯀꯤ ꯅꯨꯄꯤꯅ ꯃꯄꯨꯔꯣꯏꯕꯒꯤ ꯆꯥꯛꯇ ꯇꯨꯝꯅꯕꯒꯤ ꯍꯤꯗꯥꯛ ꯍꯥꯞꯆꯤꯟꯗꯨꯅ ꯃꯄꯨꯔꯣꯏꯕꯨ ꯇꯨꯝꯍꯜꯂꯕ ꯃꯇꯨꯡ ꯃꯍꯥꯛꯀꯤ ꯃꯅꯥꯎꯅꯨꯄꯥꯅ ꯃꯌꯥꯝꯕꯕꯨ ꯇꯨꯝꯂꯤꯉꯩꯗ ꯍꯥꯠꯈꯤꯕꯅꯤ ꯍꯥꯏꯔꯤ꯫ ꯑꯗꯨꯒ ꯑꯇꯣꯞꯄ ꯄꯥꯎ ꯑꯃꯅ, ꯄ꯭ꯔꯗ꯭ꯌꯨꯁꯔꯒꯤ ꯑꯌꯥꯕ ꯂꯧꯈꯤꯗꯕꯒꯤ ꯀꯦꯁ ꯐꯥꯏꯜ ꯇꯧꯔꯛꯂꯤ꯫ ꯃꯅꯤꯄꯨꯔ ꯐꯤꯂꯝ ꯊꯕꯥꯇꯣꯟ 4 ꯑꯃꯁꯨꯡ 5 ꯅꯝꯅꯕ ꯍꯣꯠꯅꯕꯗ ꯃꯃꯥꯡꯗ ꯄ꯭ꯔꯗ꯭ꯌꯨꯁꯔ ꯑꯣꯏꯈꯤꯕ ꯃꯣꯡꯆꯥꯡꯒꯩ ꯃꯌꯥꯏ ꯂꯩꯀꯥꯏꯗꯒꯤ ꯁꯨꯔꯖꯀꯥꯟꯇ ꯅꯤꯡꯊꯧꯈꯣꯡꯖꯝ ꯆꯍꯤ 46ꯇ ꯑꯌꯥꯕ ꯂꯧꯈꯤꯗꯕꯒꯤꯗꯃꯛ ꯃꯤꯑꯣꯏ ꯑꯍꯨꯝꯗ ꯀꯦꯁ ꯐꯥꯏꯜ ꯇꯧꯈ꯭ꯔꯦ꯫